ꯒꯨꯗ ꯃꯣꯔꯅꯤꯡ ꯃꯌꯥꯝ꯫ ꯃꯌꯥꯝ, ꯑꯩꯈꯣꯏ ꯇꯥꯆꯧꯅ ꯁꯝꯕꯜ ꯃꯈꯣꯡꯗ ꯑꯩꯈꯣꯏꯒꯤ ꯍꯌꯤꯡꯈꯣꯏ ꯁꯥꯔꯝꯕꯅꯤꯀꯣ꯫ ꯍꯥꯏꯔꯤꯕ ꯍꯌꯤꯡꯈꯣꯏꯁꯤ ꯐꯥꯔꯒ ꯑꯩꯈꯣꯏꯒꯤ ꯕꯣꯛꯁꯁꯤꯗ ꯆꯪꯍꯟꯅꯕ ꯄ꯭ꯔꯣꯁꯦꯁ ꯂꯣꯏꯅ ꯁꯦꯝꯃꯒ ꯊꯝꯃꯝꯂꯕ ꯃꯇꯨꯡꯗ, ꯈꯣꯏ ꯑꯌꯥꯝꯕꯅ ꯕꯣꯛꯁꯇ ꯆꯪꯉꯕ ꯃꯇꯨꯡꯗ ꯕꯣꯛꯁꯁꯦ ꯂꯧꯊꯣꯛꯄꯒꯤ ꯄ꯭ꯔꯣꯁꯦꯁꯅꯦ꯫ ꯑꯩꯈꯣꯏ ꯄꯨꯟꯅ ꯌꯦꯡꯃꯤꯟꯅꯁꯦ꯫ ꯕꯣꯛꯁꯁꯦ ꯊꯥꯡꯗꯣꯔꯛꯑꯀꯥꯟꯗ ꯑꯩꯈꯣꯏ ꯎꯕ ꯐꯪꯒꯅꯤꯀꯣ, ꯑꯩꯈꯣꯏꯒꯤ ꯀꯩꯅꯣꯁꯤ, ꯈꯣꯏ ꯀꯌꯥꯝ ꯌꯥꯝꯅ ꯂꯩꯔꯒꯦ ꯍꯥꯏꯁꯦ꯫ ꯁꯤꯒꯤ ꯕꯣꯛꯁꯁꯤꯒꯤ ꯃꯅꯨꯡꯁꯤꯗ ꯑꯣꯜꯔꯦꯗꯤ ꯑꯩꯈꯣꯏꯒꯤ ꯔꯥꯅꯤ ꯀꯣ, ꯀ꯭ꯋꯤꯟꯁꯦ ꯍꯥꯟꯅꯅ ꯆꯪꯈ꯭ꯔꯕꯅꯤ꯫ ꯀ꯭ꯋꯤꯟ ꯆꯪꯈꯤꯕꯁꯤꯅ ꯂꯣꯏꯅꯅ ꯉꯁꯥꯏ ꯑꯩꯈꯣꯏꯒꯤ ꯁꯤꯗ ꯂꯩꯔꯤꯕ ꯀꯩꯅꯣꯁꯤꯡꯁꯦ, ꯋꯥꯀꯔꯁꯤꯡꯁꯤꯁꯨ ꯑꯗꯨꯝ ꯑꯌꯥꯝꯕꯅꯗꯤ ꯆꯪꯉꯝꯃꯦ꯫ ꯆꯪꯗꯕ ꯌꯥꯎꯕꯁꯤꯡꯁꯤꯁꯨ ꯆꯪꯅꯕ ꯊꯅꯝꯕꯅꯤꯀꯣ꯫ ꯑꯗꯨ ꯁꯤꯒꯤ ꯕꯣꯛꯁꯁꯤꯗ ꯑꯩꯈꯣꯏ ꯒꯦꯠ ꯑꯅꯤ ꯂꯩꯔꯤ꯫ ꯃꯈꯥꯗ ꯒꯦꯠ ꯑꯃ, ꯑꯩꯈꯣꯏ ꯍꯧꯖꯤꯛ ꯑꯩꯈꯣꯏꯅ ꯎꯔꯤꯕ ꯁꯥꯏꯠꯁꯤꯗ ꯂꯩꯔꯤꯕ ꯈꯣꯏ ꯃꯌꯥꯝ ꯇꯣꯡꯉꯤꯁꯦ, ꯁꯤꯁꯤꯁꯨ ꯒꯦꯠꯅꯤ ꯀꯣ, ꯑꯩꯈꯣꯏ ꯋꯥꯀꯔꯁꯤꯡꯁꯤ ꯆꯪꯅꯅꯕꯒꯤ꯫ ꯑꯗꯣ ꯁꯤꯗꯁꯨ ꯑꯩꯈꯣꯏꯒꯤ ꯋꯥꯀꯔꯁꯤꯡꯁꯤ ꯂꯣꯏꯅ ꯆꯪꯒꯅꯤ, ꯑꯗꯨꯒ ꯃꯥꯒꯤ ꯃꯅꯤꯡ ꯊꯪꯕ ꯄ꯭ꯔꯣꯁꯦꯁꯁꯦ ꯁꯤꯗꯁꯨ꯫ ꯌꯥꯎꯗ꯭ꯔꯕꯅꯤ ꯑꯩꯈꯣꯏ꯫ ꯈꯣꯏꯁꯤꯡꯁꯤꯁꯨ ꯑꯉꯛꯄꯅꯤꯀꯣ꯫ ꯃꯣꯏꯒꯤ ꯔꯥꯅꯤꯁꯦ, ꯃꯣꯏ ꯀ꯭ꯋꯤꯟꯁꯤꯅ ꯂꯩꯕ ꯃꯐꯝꯗꯅꯤ ꯃꯣꯏꯅ ꯂꯩꯒꯗꯣꯏꯁꯦꯀꯣ꯫ ꯃꯣꯏ ꯀ꯭ꯋꯤꯟ ꯂꯩꯕ ꯃꯐꯝꯗ ꯃꯣꯏ ꯂꯣꯏꯅ ꯆꯪꯁꯤꯜꯂꯦ꯫ ꯑꯗꯨꯒ ꯀ꯭ꯋꯤꯟꯁꯤꯒꯤ ꯑꯣꯔꯗꯔꯗꯁꯨ ꯃꯣꯏꯁꯦ ꯂꯣꯏꯅ ꯆꯠꯂꯦ꯫ ꯃꯣꯏꯁꯤ ꯌꯥꯝ ꯂꯩ ꯌꯥꯝꯅꯁꯨ꯫ ꯑꯩꯈꯣꯏꯅ ꯈꯣꯏ ꯐꯥꯕ ꯃꯇꯝꯗ ꯈꯣꯏꯁꯦ ꯌꯥꯔꯤꯈꯩꯗꯤ ꯁꯤꯗꯅꯕ ꯍꯣꯠꯅꯩꯀꯣ꯫ ꯑꯗꯨꯕꯨ ꯈꯔꯗꯤ ꯂꯣꯏꯅꯃꯛ ꯑꯩꯈꯣꯏꯅ ꯂꯣꯏꯅ ꯁꯦꯞ ꯇꯧꯕꯗꯤ ꯉꯝꯗꯦ꯫ ꯈꯔꯗꯤ ꯑꯗꯨꯝ, ꯈꯣꯏ ꯈꯔꯗꯤ ꯑꯗꯨꯝ ꯑꯩꯈꯣꯏꯒꯤ ꯁꯤꯕꯁꯨ ꯌꯥꯎꯏꯀꯣ꯫ ꯍꯥꯏꯗꯤ ꯆꯥꯎꯈꯥꯏꯔꯛꯄꯗꯅꯤ ꯈꯪꯗꯦ, ꯅꯠꯇ꯭ꯔꯒ ꯑꯩꯈꯣꯏꯗ ꯆꯤꯛꯂꯛꯄꯗꯅꯤ ꯈꯪꯗꯦ ꯀꯣ, ꯑꯗꯨꯝ ꯈꯣꯏ ꯈꯔꯗꯤ ꯑꯗꯨꯝ ꯁꯤꯒꯅꯤ꯫ ꯑꯗꯨꯒ ꯑꯌꯥꯝꯕ ꯈꯣꯏꯗꯤ ꯑꯩꯈꯣꯏꯅ ꯁꯤꯗꯅꯕ ꯍꯣꯠꯅꯩ ꯀꯣ꯫ ꯑꯗꯣ ꯁꯤꯁꯤꯗ ꯉꯁꯥꯏꯒꯤ ꯃꯥꯒꯤ ꯕꯣꯛꯁꯁꯦ, ꯁ꯭ꯋꯥꯏ ꯖꯒꯥꯗ ꯄꯥꯏꯔꯤꯕ ꯃꯌꯥꯝꯁꯦ ꯑꯩꯈꯣꯏ ꯕꯣꯛꯁ ꯃꯅꯨꯡꯗ ꯆꯪꯅꯅꯕ ꯑꯩꯅ ꯇꯁꯦꯡꯅ ꯑꯁꯣꯝꯗ ꯀꯩꯅꯣ ꯇꯧꯔꯛꯏꯁꯦ꯫ ꯑꯗꯨꯒ ꯃꯥꯒꯤ ꯁꯤꯒꯤ ꯍꯥꯟꯅꯒꯤ ꯃꯥꯒꯤ ꯈꯣꯏ ꯁꯥꯔꯝꯕ ꯃꯈꯨꯟ ꯍꯥꯏꯇꯥꯔꯦ, ꯑꯁꯤꯁꯤꯃ ꯈꯣꯏꯁꯨ ꯂꯩꯇ꯭ꯔꯦ꯫ ꯑꯗꯨꯒ ꯁꯤꯗ ꯈꯣꯏꯁꯦ ꯄꯥꯏꯁꯤꯟꯗꯅꯕꯒꯤ ꯃꯦꯟꯁꯤꯜꯂꯝꯕꯅꯤ꯫ ꯇꯨꯔꯅꯤ, ꯇꯨꯔꯅꯤ꯫ ꯃꯈꯣꯡ꯫ ꯑꯗꯨꯒ ꯂꯥꯁꯇ ꯑꯩꯈꯣꯏ ꯉꯁꯥꯏꯒꯤ ꯈꯣꯏꯁꯦ ꯂꯣꯏꯅ ꯑꯩꯈꯣꯏꯒꯤ ꯈꯣꯏ ꯎꯄꯨ ꯃꯅꯨꯡꯗ ꯆꯪꯉꯕ ꯃꯇꯨꯡꯗ ꯀꯣ, ꯁꯤꯒꯤ ꯒ꯭ꯔꯤꯟ ꯀꯂꯔꯒꯤ ꯕꯣꯛꯁꯁꯤꯒꯤ ꯃꯅꯨꯡꯗ ꯆꯪꯉꯕ ꯃꯇꯨꯡꯗ ꯑꯩꯈꯣꯏ ꯄꯨꯔꯒ ꯂꯥꯛꯑꯒ ꯑꯩꯈꯣꯏꯒꯤ ꯕꯤ ꯕꯣꯛꯁ ꯃꯅꯨꯡꯗ ꯑꯃꯨꯛ ꯍꯥꯞꯆꯤꯟꯗꯣꯏꯅꯦ, ꯃꯣꯏ ꯂꯩꯅꯅꯕ ꯕꯣꯛꯁꯇꯀꯣ꯫ ꯑꯁꯤ ꯐꯥꯔꯣꯏꯁꯦ꯫ ꯃꯇꯥꯏꯗ ꯆꯪꯗꯅ ꯁꯨꯝ ꯅꯞꯁꯤꯜꯂꯒ ꯂꯩꯕ ꯌꯥꯎꯔꯤꯀꯣ꯫ ꯁꯤ ꯌꯥꯔꯒꯗꯤ ꯇꯁꯦꯡꯅ ꯈꯔ ꯊꯨꯅ ꯆꯪꯅꯅꯕ ꯍꯥꯏꯅ ꯃꯈꯨꯠꯅ ꯀꯩꯅꯣ ꯇꯧꯍꯟꯕꯅꯤ꯫ ꯇꯞꯅ ꯅꯥꯜꯂꯒꯀꯣ, ꯉꯁꯥꯏꯒꯤ ꯑꯩꯈꯣꯏꯒꯤ ꯋꯥꯔꯀꯔꯁꯤꯡꯅ ꯆꯪꯕ ꯌꯥꯕ ꯒꯦꯠꯀꯤ ꯃꯤꯗꯤ ꯃꯌꯥꯝ ꯐꯥꯎꯕꯅꯤ꯫ ꯀꯇꯟ, ꯑꯁ, ꯀꯇꯟ ꯌꯥꯝꯃꯟꯗꯅ ꯇꯧ ꯌꯥꯗ꯭ꯔꯦ꯫ ꯀꯇꯟ, ꯑꯩꯈꯣꯏ ꯀꯇꯟ ꯍꯥꯏꯁꯦ ꯗ꯭ꯔꯣꯟꯗꯨꯅꯤꯀꯣ, ꯈꯣꯏ ꯂꯥꯕꯅꯤ꯫ ꯈꯣꯏ ꯂꯥꯕꯁꯦ ꯊꯕꯛ ꯁꯨꯗꯦ, ꯃꯣꯏꯗꯤ ꯆꯥꯕꯒ ꯊꯛꯄꯒ ꯇꯨꯝꯕꯒ ꯉꯥꯛꯇꯅꯤ꯫ ꯑꯗꯨꯒ ꯃꯣꯏꯒꯤ ꯂꯥꯏꯐꯁꯨ ꯌꯥꯝ ꯇꯦꯜꯂꯤ ꯍꯥꯏ, ꯇꯁꯦꯡꯅ ꯍꯥꯏꯕꯗꯀꯣ, ꯌꯥꯝꯅ ꯀꯨꯏꯅ ꯍꯤꯡꯗꯦ ꯍꯥꯏ ꯃꯣꯏꯁꯦ꯫ ꯑꯗꯨꯒ ꯃꯈꯣꯏꯁꯤ ꯂꯩꯇꯕꯁꯨ ꯌꯥꯗꯦ꯫ ꯃꯣꯏꯁꯤ ꯂꯩꯇ꯭ꯔꯒꯗꯤ ꯑꯩꯈꯣꯏꯒꯤ ꯈꯣꯏ ꯃꯆꯥ ꯑꯃꯨꯛ ꯄꯣꯛꯑꯣꯏꯗꯣꯏꯅꯤ ꯅꯠꯇ꯭ꯔꯥ? ꯑꯗꯣ ꯉꯁꯥꯏ ꯑꯩꯈꯣꯏ ꯃꯌꯥꯝꯁꯦ ꯍꯧꯖꯤꯛ ꯑꯩꯈꯣꯏ ꯂꯣꯏꯁꯤꯜꯂꯦꯀꯣ꯫ ꯂꯣꯏꯁꯤꯟꯕꯁꯤꯅ ꯉꯁꯥꯏꯒꯤ ꯑꯩꯈꯣꯏ ꯇꯥꯆꯧꯅ ꯁꯤꯗ ꯈꯣꯏ ꯑꯃ ꯑꯅꯤꯈꯛ ꯉꯁꯥꯏꯒꯤ ꯕꯣꯛꯁ ꯑꯁꯤꯗ ꯇꯣꯡꯉꯤꯕꯀꯣ, ꯕꯣꯛꯁ ꯑꯁꯤꯗ ꯇꯣꯡꯉꯤꯕ ꯈꯣꯏ ꯑꯃ ꯑꯅꯤꯈꯛꯁꯦ, ꯁꯤꯁꯦ ꯌꯥꯝ ꯇꯞꯅ ꯑꯩꯈꯣꯏꯒꯤ ꯇꯞꯅ ꯅꯥꯜꯂꯒ ꯃꯅꯨꯡꯗ ꯆꯪꯍꯜꯂꯒ ꯁꯤ ꯒꯦꯠꯁꯦ ꯊꯤꯡꯖꯤꯟꯕꯅꯤꯀꯣ꯫ ꯁꯨꯃꯥꯏꯅ ꯇꯧꯔꯒ ꯁꯤꯒꯤ ꯃꯅꯤꯡ ꯃꯃꯥꯡ ꯑꯣꯟꯊꯣꯛꯑꯀꯥꯟꯗ ꯃꯅꯤꯡꯗꯁꯨ ꯒꯦꯠ ꯑꯃ ꯂꯩꯔꯤ꯫ ꯍꯥꯏꯔꯤꯕ ꯒꯦꯠꯁꯤꯁꯨ ꯊꯤꯡꯖꯤꯜꯂꯀꯥꯟꯗ ꯑꯩꯈꯣꯏ ꯈꯣꯏꯁꯦ ꯌꯨꯝꯗ ꯄꯨꯔꯛꯑꯦ ꯀꯣ꯫ ꯑꯗꯨꯒ ꯌꯨꯝꯗ ꯄꯨꯔꯛꯑꯕ ꯃꯇꯨꯡꯗ ꯉꯁꯥꯏ ꯑꯩꯈꯣꯏꯒꯤ ꯂꯩꯔꯤꯕ ꯕꯤ ꯕꯣꯛꯁꯇꯣ, ꯕꯤ ꯕꯣꯛꯁ ꯑꯆꯧꯕꯗꯨꯗ ꯐꯖꯅ ꯃꯥꯒꯤ ꯂꯩꯅꯅꯕ ꯑꯩꯈꯣꯏꯒꯤ ꯈꯣꯏꯔꯥ ꯀꯩꯀꯥ ꯂꯣꯏꯅ ꯁꯦꯠꯇꯤꯡ ꯇꯧꯔꯕ ꯃꯇꯨꯡꯗ ꯕꯤ ꯕꯣꯛꯁꯁꯤꯗ ꯍꯥꯞꯆꯤꯜꯂꯒ ꯑꯩꯈꯣꯏꯅ ꯀꯣ, ꯕꯣꯛꯁ ꯑꯃꯗ ꯍꯥꯞꯆꯤꯜꯂꯒ ꯊꯝꯃꯤ ꯀꯣ꯫ ꯑꯗꯨꯒ ꯉꯁꯥꯏꯒꯤ ꯁꯤꯗ ꯑꯔꯣꯏꯕꯗ ꯑꯩ ꯃꯌꯥꯝꯗ ꯍꯧꯖꯤꯛꯁꯦ ꯑꯩꯈꯣꯏ ꯈꯣꯏꯒꯤ ꯁꯤꯖꯟꯁꯦ ꯈꯤꯇꯪꯈꯛ ꯂꯣꯏꯁꯤꯜꯂꯛꯑꯦꯀꯣ꯫ ꯂꯣꯏꯁꯤꯜꯂꯛꯄꯅꯤꯅ ꯃꯊꯪ ꯆꯍꯤꯗ ꯑꯩꯈꯣꯏꯒꯤ ꯐꯧꯅ ꯃꯄꯥꯟ ꯄꯣꯝꯃꯛꯄ, ꯃꯄꯥꯟ ꯁꯥꯠꯂꯛꯄ ꯃꯇꯝ ꯁ꯭ꯋꯥꯏꯗꯒꯤ ꯈꯣꯏꯒꯤ ꯁꯤꯖꯟ ꯑꯃꯨꯛ ꯍꯧꯔꯛꯀꯗꯧꯕꯅꯦ꯫ ꯁ꯭ꯋꯥꯏ ꯃꯇꯝ ꯌꯧꯁꯤꯜꯂꯛꯄ ꯃꯇꯝꯗꯨꯗ ꯀꯅꯥꯒꯨꯝꯕ ꯑꯩꯈꯣꯏꯒꯤ ꯈꯣꯏ ꯌꯣꯛꯅꯤꯡꯕ, ꯑꯗꯩꯗꯤ ꯈꯣꯏ ꯀꯩꯅꯣ ꯊꯝꯅꯤꯡꯕ, ꯍꯥꯏꯗꯤ ꯇ꯭ꯔꯦꯅꯤꯡ ꯂꯧꯅꯤꯡꯕ ꯈꯣꯠꯅꯤꯡꯕ ꯃꯌꯥꯝ ꯑꯃ ꯀꯣ, ꯀꯟꯇꯦꯛ ꯑꯗꯨꯝ ꯇꯧꯕꯤꯔꯛꯑꯣ꯫ ꯑꯩꯈꯣꯏ ꯇꯥꯆꯧ ꯅꯝꯕꯔꯗ ꯇꯧꯔꯛꯄ ꯌꯥꯅꯤ, ꯑꯗꯨꯒ ꯚꯤꯗꯤꯑꯣꯒꯤ ꯗꯤꯁꯀ꯭ꯔꯤꯞꯁꯟꯗ ꯌꯥꯎꯔꯤꯕ ꯅꯝꯕꯔꯁꯦ ꯁꯤꯗꯁꯨ ꯀꯟꯇꯦꯛ ꯇꯧꯕꯤꯔꯛꯄ ꯌꯥꯒꯅꯤ ꯀꯣ꯫ ꯑꯗꯣ ꯀꯅꯥꯒꯨꯝꯕ ꯈꯣꯏꯍꯤ ꯑꯁꯦꯡꯕ ꯄꯤꯌꯣꯔ ꯑꯩꯈꯣꯏꯒꯤ ꯍꯌꯤꯡ ꯈꯣꯏꯍꯤ, ꯈꯣꯏꯍꯤ ꯀꯣ, ꯈꯣꯏꯔꯦꯟꯒꯤ ꯈꯣꯏꯍꯤꯗꯤ ꯑꯩꯈꯣꯏꯗꯤ ꯂꯩꯇꯦꯀꯣ꯫ ꯑꯗꯣ ꯑꯩꯈꯣꯏꯒꯤ ꯍꯌꯤꯡ ꯈꯣꯏꯒꯤ ꯈꯣꯏꯍꯤ, ꯄꯤꯌꯣꯔ ꯍꯌꯤꯡ ꯀꯩꯅꯣꯁꯦ, ꯈꯣꯏꯍꯤꯁꯦ ꯀꯅꯥꯒꯨꯝꯕ ꯄꯥꯝꯕ ꯂꯩꯔꯒꯁꯨ ꯀꯣ, ꯀꯟꯇꯦꯛ ꯇꯧꯕꯤꯔꯛꯑꯣ꯫ ꯑꯔꯥꯞꯄ ꯃꯐꯝꯗ ꯑꯣꯏꯔꯁꯨ ꯑꯩꯈꯣꯏ ꯕꯁꯇ ꯀꯩꯗ ꯑꯗꯨꯝ ꯗꯦꯂꯤꯚꯔꯤ ꯑꯗꯨꯝ ꯇꯧꯔꯛꯄ ꯌꯥꯕꯒꯤ ꯈꯨꯗꯣꯡꯆꯥꯕꯁꯨ ꯂꯩꯀꯣ꯫ ꯈꯣꯏꯍꯤꯒꯤ ꯃꯃꯜꯅ ꯕꯣꯇꯜ ꯑꯃꯗ 800 ꯔꯨꯄꯤꯁꯅꯤ ꯀꯣ, ꯄꯤꯌꯣꯔꯅꯤ꯫ ꯀꯅꯥꯒꯨꯝꯕ ꯑꯩꯈꯣꯏꯒꯤ ꯈꯣꯏꯍꯤꯁꯦ ꯌꯨꯝꯗ ꯂꯥꯛꯑꯒ ꯈꯣꯏ ꯎꯄꯨꯗꯒꯤ ꯀꯣ, ꯏꯁꯥꯅ ꯍꯥꯏꯔꯒ ꯀꯩꯅꯣꯁꯦ, ꯈꯣꯏꯍꯤꯁꯦ ꯂꯧꯖꯒꯦ ꯍꯥꯏꯔꯁꯨ ꯑꯗꯨꯒꯤ ꯈꯨꯗꯣꯡꯆꯥꯕꯁꯨ ꯑꯗꯨꯝ ꯊꯝꯖꯔꯤꯀꯣ꯫ ꯉꯁꯤꯒꯤꯗꯤ ꯁ꯭ꯋꯥꯏꯗ ꯂꯣꯏꯁꯤꯜꯂꯒꯦ꯫ ꯃꯊꯪꯒꯤ ꯚꯤꯗꯤꯑꯣ ꯑꯃꯨꯛ ꯉꯥꯏꯃꯤꯟꯅꯁꯦ꯫ Thank you.